Hello, respected sir, Chief Minister of Manipur, N. Biren Singh. Sir, my name is Romeo Hangson from Kangpokpi. Sir, sorry about the certain in your officer account, what you have posted about Koubru Mountain. Sir, ꯑꯩ ꯌꯥꯝ ꯂꯥꯟꯈ꯭ꯔꯦ, ꯁꯥꯎꯕꯤꯒꯅꯨ ꯁꯥꯔ꯫ ꯑꯗꯨꯒ ꯑꯩꯅ ꯉꯔꯥꯡ ꯅꯪꯒꯤ ꯄꯣꯁꯇ ꯀꯣꯃꯦꯟꯁꯨ ꯑꯩꯅ ꯗꯤꯂꯤꯠ ꯇꯧꯈ꯭ꯔꯦ꯫ ꯑꯗꯨꯒ ꯁꯥꯔ, ꯑꯩꯈꯣꯏꯅꯤꯁꯨ ꯐ꯭ꯔꯦꯟ ꯑꯣꯏꯕꯅꯤ꯫ ꯑꯗꯨꯒ ꯅꯍꯥꯟ, ꯉꯔꯥꯡ ꯅꯪꯅ ꯑꯟꯐ꯭ꯔꯦꯟꯁꯨ ꯇꯧꯈ꯭ꯔꯦ, ꯑꯩꯅ ꯃꯦꯁꯦꯖ ꯊꯥꯒꯦ ꯍꯥꯏꯕ꯫ ꯑꯗꯨ ꯑꯩꯅ ꯁꯣꯔꯤ ꯍꯥꯏꯅꯤꯡꯕ, ꯑꯗꯨ ꯅꯪꯅ ꯕ꯭ꯂꯣꯛ ꯇꯧꯕ꯭ꯔꯥ, ꯀꯔꯤ ꯇꯧꯕ꯭ꯔꯥ ꯈꯪꯗꯦ, ꯎꯗꯦ ꯁꯥꯔ꯫ ꯑꯗꯨꯒ ꯍꯧꯖꯤꯛ ꯚꯥꯏꯔꯦꯜ ꯇꯧꯕꯁꯦ ꯚꯣꯏꯁ ꯑꯣꯐ the people, ꯑꯗꯨꯒ ꯏꯔꯝꯗꯝꯒꯤ ꯋꯥꯊꯣꯛꯅꯦ꯫ ꯁꯣ, ꯃꯈꯣꯏꯅ ꯍꯧꯖꯤꯛ ꯐꯥꯎ ꯑꯩꯅ ꯔꯤꯀ꯭ꯋꯦꯁ ꯇꯧꯕꯅꯤ, ꯃꯈꯣꯏ ꯃꯉꯣꯟꯗꯁꯨ ꯗꯤꯂꯤꯠ ꯇꯧꯕꯤꯌꯣ, ꯁꯤ ꯑꯩꯅ ꯀꯣꯃꯦꯟ ꯇꯧꯕꯁꯦ꯫ ꯑꯗꯨꯒ ꯃꯈꯣꯏꯅ ꯔꯦꯁꯄꯣꯟꯁꯁꯨ ꯄꯤꯗꯦ꯫ ꯑꯗꯨꯒ ꯁꯥꯔ, ꯑꯩꯅ ꯅꯪ 2019ꯗꯒꯤ ꯑꯩꯅ ꯁꯞꯄꯣꯔꯠ ꯇꯧꯕꯅꯤ, ꯅꯪꯁꯨ ꯈꯪꯉꯤ, ꯅꯪꯒꯤ ꯑꯣꯐꯤꯁꯤꯌꯦꯜ ꯄꯦꯖꯇꯁꯨ ꯅꯨꯡꯇꯤ ꯑꯩꯅ ꯁꯤꯌꯔ ꯇꯧꯕꯅꯤ, ꯀꯣꯃꯦꯟ ꯄꯤꯕꯅꯤ, ꯑꯗꯨꯒ ꯇꯣꯞ ꯐꯦꯟꯁꯇꯁꯨ ꯅꯪꯅ ꯈꯪꯕꯤꯕꯅꯤ, 2020, 21ꯗ꯫ Sir, I'm so sorry about what I have comment and sorry, sir. Thank you.